ꯍꯥꯟꯅꯗꯩ ꯑꯗꯨꯝ ꯁꯤꯡ ꯊꯥꯔꯛꯄꯅꯦꯕ ꯁ꯭ꯋꯥꯏꯁꯦ ꯑꯗꯨꯃꯥꯏꯅ ꯇꯧꯔꯦꯅ ꯊꯨꯝꯃ ꯊꯝꯗꯣꯏꯅꯤ ꯕ꯭ꯔꯥꯎꯟ ꯅꯥꯟꯅꯒ ꯁꯦꯝꯕꯅꯦ ꯃꯥꯅ ꯅꯪ ꯍꯟꯖꯟꯕꯅꯦ ꯏꯆꯦ ꯍꯧꯒꯠꯂꯦ ꯄꯣꯛꯈꯥꯏꯔꯦ ꯃꯔꯨ ꯁꯨꯃꯥꯏꯅ ꯐꯤꯛꯁ ꯇꯧꯕ ꯃꯅꯨꯡꯗ ꯌꯥꯝ ꯆꯟꯅꯕꯩ ꯋꯥꯅꯤ ꯍꯜꯂꯣ ꯃꯌꯥꯝ ꯑꯩꯈꯣꯏꯒꯤ ꯒꯥꯔꯗꯦꯟꯅꯦ ꯌꯦꯡꯉꯣ ꯎꯃꯣꯛꯁꯨ ꯌꯥꯝ ꯄꯥꯜꯂꯦ ꯅꯨꯡꯗꯥꯡ ꯋꯥꯏꯔꯝꯁꯨ ꯑꯣꯏꯔꯦ ꯃꯃꯥ ꯑꯁꯤꯗ ꯊꯕꯛ ꯇꯧꯔꯤ ꯃꯥ ꯀꯩꯗꯧꯗꯣꯏꯅꯣ ꯁꯤꯡ ꯊꯥꯗꯣꯏꯅꯦ ꯁꯤꯡ ꯊꯥꯗꯣꯏꯅꯦ ꯃꯃꯥ ꯁꯤꯡ ꯊꯥꯗꯣꯏꯅꯤ ꯁꯤꯡ ꯐꯨꯝꯖꯤꯜꯂ ꯊꯝꯒꯦ ꯇꯧꯕ ꯁꯤꯡ ꯐꯨꯝꯗꯣꯏꯕ ꯑꯣ ꯉꯟꯕꯨꯗꯤ ꯉꯜꯂꯤꯕꯀꯣ ꯊꯥꯕꯒꯤ ꯃꯇꯝꯗꯣ ꯑꯩꯁꯤ ꯁꯤꯡ ꯊꯥꯔꯝꯕꯅꯦꯕ ꯇꯥꯟꯊꯣꯛꯈ꯭ꯔꯦꯕ ꯑꯗꯨ ꯐꯨꯝꯕ ꯊꯝꯒꯦ ꯇꯧꯕ ꯑꯗꯣ ꯍꯌꯦꯡ ꯑꯩꯈꯣꯏ ꯌꯣꯟꯅꯕ ꯊꯥꯕ ꯅꯠꯇꯕꯅꯕꯀꯣ ꯆꯥꯅꯤꯡꯉꯦ ꯐꯨꯝꯖꯤꯜꯂ ꯊꯝꯈ꯭ꯔꯒꯦ ꯐꯨꯝꯖꯤꯜꯂ ꯊꯝꯃꯒ ꯑꯗꯨꯝ ꯀꯩꯅꯣ ꯇꯧ ꯃꯇꯣꯟ ꯆꯣꯡꯉꯛꯇꯣꯏꯔꯣ ꯀꯃꯥꯏꯅ ꯇꯧꯕ ꯁꯤ ꯃꯃꯤꯠ ꯌꯥꯎꯏꯗꯅ ꯁꯤ ꯃꯃꯤꯠꯁꯦ ꯃꯃꯤꯠꯁꯤꯗ ꯃꯇꯣꯟ ꯆꯣꯡꯉꯛꯑꯅꯤ ꯑꯗꯨ ꯁꯤ ꯊꯥꯕꯒꯤ ꯃꯇꯝ ꯋꯥꯠꯂꯤ ꯍꯥꯏꯔ ꯀꯩꯅꯣꯕ ꯈꯤꯇꯪ ꯋꯥꯠꯂꯤ ꯅꯣꯡ ꯆꯨꯔꯝꯗꯥꯏꯒꯨꯝꯕ ꯑꯗꯨꯗꯤ ꯌꯥꯝ ꯋꯥꯠꯂꯤꯗꯣ ꯅꯣꯡ ꯆꯨꯔꯝꯗꯥꯏꯗꯤ ꯅꯣꯡ ꯆꯨꯕ ꯍꯥꯏꯗꯤ ꯃꯥꯔꯆ ꯑꯦꯄ꯭ꯔꯤꯜ ꯁ꯭ꯋꯥꯏꯗ ꯌꯥꯔꯅꯤ ꯃꯥꯔꯆ ꯁ꯭ꯋꯥꯏꯗ ꯊꯥꯈꯤꯕ ꯌꯥꯔꯅꯤ ꯐꯦꯕꯋꯥꯔꯤ ꯃꯥꯔꯆꯇꯀꯣ ꯊꯥꯕ ꯌꯥꯔꯅꯤ ꯃꯄꯥꯛꯇꯣ ꯁꯨꯃꯥꯏꯅ ꯁꯨꯝ ꯈꯤꯟꯕꯗ ꯃꯔꯣꯡ ꯂꯣꯡꯕꯅꯦꯕꯀꯣ ꯍꯌꯦꯡ ꯀꯩꯅꯣ ꯃꯌꯥꯝ ꯆꯣꯡꯕꯅꯦꯕ ꯑꯗꯣ ꯑꯩꯗꯤ ꯃꯆꯦꯠ ꯑꯣꯏꯅ ꯊꯥꯔꯅꯤ ꯍꯌꯦꯡ ꯃꯥꯏ ꯆꯣꯡꯖꯔꯛꯁꯅꯤ ꯅꯠꯇ꯭ꯔꯣ ꯑꯗꯒꯤ ꯑꯗꯨꯝ ꯃꯆꯥ ꯃꯌꯥꯝ ꯄꯣꯛꯆꯔꯛꯁꯅꯤ ꯀꯃꯥꯏꯅ ꯇꯧꯗꯣꯏꯅꯣ ꯌꯦꯡꯒꯦ ꯊꯥꯖꯤꯜꯂꯗꯤ ꯍꯌꯦꯡꯋꯥꯏꯀꯣ ꯆꯥ ꯂꯣꯟꯕꯒꯨꯝꯕ ꯎꯇꯤ ꯊꯣꯡꯕꯒꯨꯝꯕ ꯁꯨꯝ ꯍꯥꯞꯄ ꯍꯥꯎꯏꯗꯅ ꯃꯅꯥꯒꯗꯣ ꯑꯗꯨꯒ ꯀꯩꯅꯣꯁꯨ ꯌꯥꯔꯦꯅ ꯅꯣꯡ ꯐꯥꯗꯣꯛ ꯁꯤꯡ ꯂꯩꯇꯕꯗꯁꯨ ꯑꯗꯨꯝ ꯃꯅꯥ ꯃꯆꯥ ꯇꯥꯟꯊꯣꯛꯑ ꯑꯗꯨꯝ ꯌꯥꯕꯅꯦꯕ ꯌꯥꯏ ꯌꯨꯝꯗ ꯄꯥꯟꯖꯔꯗꯤꯀꯣ ꯑꯩꯁꯨ ꯊꯥꯔꯒꯦ ꯀꯃꯥꯏꯅ ꯇꯧꯗꯣꯏꯅꯣ ꯌꯦꯡꯒꯦ ꯁꯤꯡ ꯊꯥꯕ ꯃꯇꯝꯕꯨꯗꯤ ꯋꯥꯠꯂꯤꯕꯅꯦꯕꯀꯣ ꯑꯗꯣ ꯐꯨꯝꯕ ꯊꯝꯕꯗ ꯀꯩꯁꯨꯝ ꯀꯥꯏꯗꯦ ꯍꯧꯖꯤꯛ ꯂꯩꯕꯥꯛꯁꯦ ꯁꯦꯝꯂ ꯊꯝꯃꯕꯅꯤꯅꯀꯣ ꯑꯩ ꯀꯩꯝ ꯊꯥꯅꯤꯡꯉꯥꯏ ꯂꯩꯇꯦꯕ ꯂꯩꯕꯥꯛꯁꯦꯀꯣ ꯑꯩꯗꯤ ꯁꯤꯡ ꯑꯗꯨꯝ ꯊꯥꯒꯦꯅ ꯈꯜꯂꯤꯃꯤꯅ ꯁ꯭ꯋꯥꯏꯁꯦ ꯍꯥꯟꯅꯗꯩ ꯑꯗꯨꯝ ꯁꯤꯡ ꯊꯥꯔꯛꯄꯅꯦꯕ ꯁ꯭ꯋꯥꯏꯁꯦ ꯑꯗꯨꯃꯥꯏꯅ ꯇꯧꯔꯦꯅ ꯐꯨꯝꯃ ꯊꯝꯗꯣꯏꯅꯤ ꯁꯨꯃꯥꯏꯅ ꯐꯨꯝꯖꯤꯟꯕꯩ ꯋꯥꯅꯤꯅꯦ ꯍꯌꯦꯡ ꯈꯤꯇꯪ ꯁꯥꯒꯠꯂꯛꯄ ꯀꯥꯟꯗꯀꯣ ꯃꯇꯣꯟ ꯑꯗꯨꯝ ꯊꯣꯛꯂꯛꯀꯅꯦꯕ ꯃꯃꯤꯠꯇꯒꯤ ꯏꯪꯉꯤꯗꯅꯀꯣ ꯈꯤꯇꯪ ꯁꯥꯒꯠꯂꯛꯄ ꯁꯥꯕꯨꯡ ꯂꯥꯛꯄꯗꯣ ꯑꯗꯨ ꯃꯇꯣꯟ ꯊꯣꯛꯂꯛꯑꯅꯤ ꯌꯥꯅꯤꯀꯣ ꯊꯥꯒꯤꯕꯗ ꯒꯦꯞꯇꯔꯣ ꯌꯦꯡꯉꯤꯗꯣ ꯅꯪ ꯁꯨꯝ ꯐꯨꯝꯕ ꯊꯝꯈ꯭ꯔꯒ ꯑꯗꯨ ꯁꯤꯡꯁꯦ ꯃꯥ ꯐꯨꯝꯖꯤꯜꯂ ꯊꯝꯃꯁꯨ ꯌꯥꯏ ꯗꯨꯀꯥꯟꯗ ꯂꯩꯔꯤꯗꯅ ꯃꯁꯤꯁꯦ ꯁꯤ ꯀꯩꯅꯣꯁꯦ ꯁꯤꯡꯁꯦ ꯑꯗꯨ ꯁꯤ ꯊꯥꯅꯕ ꯁꯤꯡꯗꯤ ꯀꯃꯥꯏꯅ ꯇꯧꯕ ꯉꯁꯥꯏꯒꯤ ꯑꯩꯗꯤ ꯑꯔꯤꯕ ꯁꯤꯡ ꯑꯔꯤꯕ ꯇꯥꯟꯊꯣꯛꯈꯤꯕꯒꯤ ꯑꯔꯤꯕꯗꯣ ꯑꯅꯧꯕ ꯇꯥꯟꯕ ꯅꯠꯇꯕ ꯑꯔꯤꯕꯗꯨꯅ ꯊꯥꯕꯅꯦ ꯑꯔꯤꯕꯗꯨꯅ ꯊꯥꯕꯅꯦꯕ ꯑꯅꯧꯕꯅ ꯊꯥꯕꯗꯤ ꯌꯥꯗꯦ ꯑꯔꯤꯕ ꯊꯥꯗꯕꯅꯦꯕꯀꯣ ꯑꯣꯀꯦ ꯁꯤꯡ ꯑꯔꯤꯕ ꯈꯔ ꯃꯆꯨ ꯂꯩꯁꯟꯕꯗ ꯑꯗꯨꯝ ꯈꯪꯕꯅꯦꯕ ꯑꯗꯨꯅꯦ ꯁꯤꯡ ꯊꯥꯏꯅꯦ ꯍꯥꯏꯔꯒ ꯃꯤꯁꯤꯡꯅ ꯀꯩꯅꯣ ꯗꯨꯀꯥꯟꯗꯩ ꯍꯦꯛꯇ ꯂꯩꯁꯜꯂꯨꯔꯒ ꯊꯥꯔꯗꯤ ꯑꯃꯨꯛ ꯑꯅꯧꯕ ꯂꯩꯕꯅꯦꯕ ꯁꯤꯡ ꯍꯧꯖꯤꯛꯇꯤ ꯁꯤꯡ ꯂꯣꯏꯅ ꯈꯔ ꯑꯗꯨꯝ ꯂꯤꯔꯅꯤꯗ ꯖꯨꯟ ꯖꯨꯂꯥꯏ ꯑꯗꯥꯏꯗꯒ ꯊꯣꯛꯄ ꯁꯤꯡꯗꯣ ꯖꯨꯟ ꯖꯨꯂꯥꯏ ꯑꯗꯥꯏꯗꯒ ꯊꯣꯛꯄ ꯁꯤꯡꯗꯣ ꯑꯗꯨꯗꯤ ꯅꯧꯅ ꯇꯥꯟꯊꯣꯛꯑꯒ ꯌꯣꯟꯕ ꯑꯣꯏꯕꯅꯦꯕ ꯍꯧꯖꯤꯛ ꯌꯣꯟꯕꯁꯤꯡꯗꯤꯀꯣ ꯍꯧꯖꯤꯛ ꯁꯤꯡ ꯇꯥꯟꯊꯣꯛꯈꯤꯕꯩ ꯃꯇꯝꯅꯦꯕꯀꯣ ꯁꯤꯡ ꯇꯥꯟꯊꯣꯛꯅꯈꯤꯕꯒꯤ ꯑꯗꯨꯅ ꯁꯤꯡ ꯑꯔꯤꯕ ꯐꯪꯅꯤꯕ
오케이. 어디 다지 싱어리 다답네 만만 하이시. ꯍꯣꯏ 10만원도 시 여보 말이니까 야, 시 이건 어디야? 거기 짱 타자랍니다. 머럭도 좀 삶나 봐. 레이브디 레이러 싸니. 인장 나비지 야리게디 타전 마파이다. 거기 키친 가든 오는 거. 마로지 암나. 다리네 마한테. 레이브 타면 하고 그래. 마로지 마시다 키노 마이다나 드로 아무무 야우야. 마이단 마고. 그건 옷도. 그거는 그 나쁘이 옷대 ความ 이게 풍락다가 또 옷도. 와이가 타라가 또 왜 옷도. 어디서 사이 선도는 해당이요. 아두고 뭐 옷이 그이 페야이노 베이마. 옷에 파이에 그노. 마로에 대한 파이에. 자, 비 마로가 옷도 파이에 산티주 파이에. 옷도 결 셈니들. 옷이 결 셈네 보고. 옷도 이제 방에 결 셈. 싱사비게. 싱사 선비를 하지기 다른 무등다 품절라고 무등다. 송을 싱사입니다. 싱. 송이죠. 기다려 이마. 싱사하네 아니나. 고마든 판 거래. 오늘에 하려고 좀 탄 거래. 신은 타기로 그냥 구이래. 기타가 농인다. 신은 타래. 농민이 뭐만데. 아니라 또 영상 뭐 공들 바디곰 혼잔 봐. 하울 봐. 바디곰. 왜? 하울. 뭐하나 영상 뭐 공데. 영상 관비네 보세. 저 관비 타네. 그냥 뭐 자는 게 아니고. 내가 되지 않아 왜 영상. 뭐 공들 나온데 바디곰 혼잔 봐. 런 나는 시험에 많아. 혼잔 봐네. 이제 하울래. 복하이래 마루. 바디곰 혼잔 먹가네. 디곰디 강수이가 로이 탁버리는 거 이로 먹을까. 오케이. 시주 세만 기도해 시주. 시주 영상네. 시주 세만 기도해. 라운드 세미네 만만. 이게 가든에 라운드 들어가라 난. lấy xin chào của bác sĩ đấy cái lối tông này sĩ đấy cái lối na lấy xin chào của cái lối tàu đấy thôi thì sen west compost xem bữa đó cùng cái tàu thua cái đó cái bà hình nạp pi cái cả lối na hấp dẫn là thầm bữa đó 또 cardboard. 산티지에도. 산티지에도. 산티지가 사다게. 그만해. 마렵다고. 이것도 cardboard 좀 사다게. 사다게 봐. 대박. 올라라. 시들기 깨놓지 나 비생 먹이시 시 타더라고 시주 합전 선배 것이죠 에이 타더라 시 타더라 타더라 나 비생 먹이네 사이드 좀 나 비생 하고보다 나비 gặp hầu đấy uống mà không là xịt cái nào đấy không hay nabi lấy khen tổ cái thì là cái chân waste compost cái kem bầy gì đó tàu có hấp dẫn đấy cardboard 합성가 될 것이다 오늘 합성을 해 이 박스는 수납한다 쌤들 얘는 좀 타려 간다고 뭐 많이 합쳐봐 너무 먹고 그도 다 퍼러게 왜 얘는 냄새 독하네 먹고 싶어 까네 탈래가 무슨 길래 박도
생각 그거 떠보게 와이스 보게 와이트 그거 레나피 생보게 세션 살라니나 아노부 그거 하보기고 그거 아빠도 그거 기존 웨스가 저는 와서 아노부 하보기 마탁시다 마탁시 그럼 무사히 비되네 레박 세션 먹고 레박 세션 산티레 산티 먹고 나야 되고 산티 먹고 잘 산거야 산티 먹고 나야 산티 먹고 잘 산거야 레박 사지 해보고 그네 누가 뭐냐네 하는 애 끝없네 레박 합주 간다 시부디야 이거 계속 가야 mana fix to manung da yam san na bai wan ho ja nam bai dai lo kono dong ngai nam bai dai ho ja nam bai dai ta ke taw ngari number ngai nam bai mo ong da lai ram me da na du da yam na thu e da na he wa hoi am long kha sang gre ka hoi 진짜 실래 신 kai lo kan da ki thong ga so ten gre 좀 바타라 온다네. 많이 진짜 이제. 많은 게 보도. 안오버 하버지 많은 게 좀 바타져야 돼. 난 그냥 합장하다 내방아 시도. 시탄나 봐 하고다 내봐. 아이도 상들이 방아 상해. 나비 생나 그게 로부도. 오케이. 너 거기 알아 이거 그래 하잖아. 기존 웨스트. 아주 아이나 liquid fertilizer 샘박이 좀 샘도키부도. 그러나 얌 레이트로바. 자기 주다. 자기도 합작간 삐뿌리 탈람이드나. 빵나 전부 다 아용 짱그리네. 정한 거다네. 수마이나 거. 나비제. 빅 탈라가 타는 거다보다. 레이터 바이네 보고. 아주 하이행 떠올지 야. 해나 피커 시행을 합선이 아니나. 나비 생아가 내 빤 강대 아마 강대. 발루가비 강대 레이드나 거. 아두고 소이들라가 거. 하전비라니. 스타보나 깡어 가노 어떤 바게기도. 하전 빅하나 해양 하전. ꯍꯣꯏ ꯑꯩꯈꯣꯏꯒꯤ ꯀꯤꯆꯟ ꯋꯦꯁꯇꯣ ꯑꯩꯈꯣꯏ ꯀꯩꯅꯣꯁꯨ ꯁꯦꯝꯃꯦꯕꯀꯣ ꯀꯤꯆꯟ ꯋꯦꯁꯅ ꯂꯤꯀ꯭ꯋꯤꯗ ꯐꯔꯇꯤꯂꯥꯏꯖꯔꯁꯨ ꯁꯦꯝꯃꯦꯕꯀꯣ ꯃꯃꯥꯅ ꯑꯗꯨꯒꯤ ꯑꯗꯣꯝꯗꯁꯨ ꯁꯦꯝꯕꯒꯤ ꯍꯥꯞꯆꯤꯟꯈꯤꯕꯅꯤꯅ ꯌꯥꯝ ꯂꯩꯇꯕ ꯑꯩꯗꯣ ꯁꯪꯗ꯭ꯔꯦꯕ ꯅꯥꯄꯤ ꯁꯦꯡꯕ ꯑꯗꯨꯒꯤ ꯈꯤꯇꯪ ꯂꯩꯔꯝꯕꯗꯣ ꯍꯥꯞꯆꯟꯈ꯭ꯔꯦꯅ ꯑꯣꯀꯦ ꯍꯌꯦꯡ ꯍꯥꯞꯄꯒꯦ ꯊꯟꯅꯕ ꯍꯣꯏ ꯍꯌꯦꯡ ꯍꯥꯞꯄꯁꯦ ꯑꯃꯨꯛ ꯂꯣꯏꯔꯦ ꯅꯨꯡꯗꯥꯡꯁꯨ ꯇꯥꯁꯜꯂꯛꯑꯦ ꯃꯃꯥꯁꯨ ꯊꯕꯛ ꯂꯣꯏꯁꯤꯜꯂꯦ ꯃꯩ ꯍꯧꯒꯠꯂꯒ ꯇꯤꯛꯑꯅꯤ ꯃꯔꯣꯏ ꯊꯥꯏꯅꯦ ꯃꯃꯥꯅ ꯄꯣꯁꯇꯥꯟ ꯊꯥꯕ ꯁꯤꯗ ꯑꯋꯥ ꯐꯗꯤꯒꯣꯝ ꯑꯋꯥ ꯐꯗꯤꯒꯣꯝ ꯆꯥꯏꯕꯤꯒꯦ ꯅꯞꯄꯒ ꯊꯝꯃꯦ ꯗꯤꯖꯥꯏꯟ ꯑꯃ ꯌꯥꯕꯅꯦ ꯅꯞꯄ ꯊꯥꯕ ꯁꯨꯃꯥꯏꯅ ꯂꯩꯕꯨꯡ ꯁꯥꯔꯒꯀꯣ ꯂꯩꯕꯨꯡ ꯁꯥꯕ ꯍꯥꯏꯗꯤ ꯄꯣꯠ ꯑꯃ ꯁꯨꯃꯥꯏꯅ ꯇꯨ ꯆꯤꯀꯨꯁꯦ ꯆꯤꯀꯨꯒꯤ ꯃꯈꯣꯡꯁꯦ ꯆꯤꯀꯨꯅꯦꯕ ꯁꯤꯒꯤ ꯀꯩꯅꯣꯁꯦ ꯂꯩꯕꯨꯡꯁꯤꯗ ꯊꯥꯔꯤꯁꯦ ꯆꯤꯀꯨ ꯄꯥꯝꯕꯤ ꯆꯤꯀꯨ ꯌꯥꯝ ꯄꯥꯜꯂꯕ ꯍꯥꯏꯗꯤ ꯆꯤꯀꯨ ꯌꯥꯝ ꯄꯥꯜꯂꯦ ꯍꯦ ꯃꯥ ꯌꯥꯝ ꯆꯥ ꯐꯪꯉꯅꯤ ꯄꯥꯜꯂꯦ ꯌꯥꯝ ꯄꯥꯜꯂꯦ ꯌꯥꯝ ꯄꯥꯜꯂꯦ ꯌꯥꯝ ꯄꯥꯜꯂꯦ ꯆꯤꯀꯨꯒꯤ ꯂꯩꯕꯨꯡꯁꯤꯗ ꯀꯩꯅꯣꯝ ꯅꯞꯁꯜꯂꯦꯕ ꯑꯋꯥ ꯐꯗꯤꯒꯣꯝ ꯅꯞꯁꯜꯂꯤꯕ ꯃꯥꯅ ꯒꯥꯔꯗꯦꯟ ꯁꯦꯞ ꯁꯦꯝꯃꯤꯅꯦ ꯃꯥꯅ ꯂꯦꯟꯁꯀꯦꯞ ꯑꯗꯨꯗꯤ ꯉꯁꯤꯒꯤ ꯚꯤꯗꯤꯑꯣꯁꯦ ꯁ꯭ꯋꯥꯏꯗ ꯂꯣꯏꯁꯤꯜꯂꯅꯤ ꯃꯊꯪꯒꯤ ꯚꯤꯗꯤꯑꯣꯗ ꯑꯃꯨꯛ ꯃꯌꯥꯝ ꯊꯦꯡꯅꯔꯁꯤ